Some viewers may find the following video disturbing. Viewer discretion is advised. ꯃꯌꯥꯝ ꯅꯨꯡꯉꯥꯏꯕꯤꯔꯤ? ꯑꯅꯥ ꯑꯌꯦꯛ ꯌꯥꯎꯗꯕ ꯑꯐꯕ ꯅꯨꯡꯉꯥꯏꯕ ꯅꯨꯃꯤꯠꯇ ꯑꯣꯏꯃꯤꯟꯅꯁꯦ꯫ ꯈꯨꯔꯨꯝꯖꯔꯤꯌꯦ꯫ ꯑꯅꯥꯕ ꯃꯤ ꯌꯥꯎ ꯇꯥꯔꯁꯨ ꯌꯥꯝ ꯊꯨꯅ ꯐꯕꯤꯔꯣ꯫ ꯑꯐꯕ ꯅꯨꯡꯉꯥꯏꯕ ꯅꯨꯃꯤꯠꯇ ꯑꯣꯏꯃꯤꯟꯅꯁꯦ꯫ ꯕ꯭ꯔꯥ, ꯑꯩꯁꯦ ꯅꯨꯄꯥ ꯑꯃ ꯄꯥꯝꯃꯦꯕ꯫ ꯕ꯭ꯔꯥ, ꯕ꯭ꯔꯥ, ꯕ꯭ꯔꯥ꯫ ꯑꯍꯥꯟꯕꯗ ꯑꯩ ꯕ꯭ꯔꯥ ꯂꯤꯠꯇꯦ꯫ ꯕ꯭ꯔꯣ, ꯑꯩꯁꯦ ꯅꯨꯄꯥ ꯑꯃ ꯄꯥꯝꯃꯦꯕ, ꯑꯗꯣ ꯃꯥꯁꯦ ꯑꯩ ꯄꯥꯝꯃꯤꯔꯥ ꯄꯥꯝꯗ꯭ꯔꯤꯔꯥ ꯈꯪꯗ꯭ꯔꯦ꯫ ꯑꯁꯦꯡꯕꯩꯗꯤ ꯃꯥꯅ ꯍꯥꯟꯅ ꯃꯤꯡꯒ ꯍꯪꯉꯛꯄꯅꯦꯕ ꯑꯩꯒꯤ, ꯑꯗꯩ ꯃꯦꯁꯦꯖꯀ ꯊꯥꯅꯔꯦ, ꯑꯗꯨꯒ ꯃꯦꯁꯦꯖꯁꯦ ꯇꯣꯏꯅ ꯇꯣꯏꯅ ꯍꯜꯂꯛꯇꯦ꯫ ꯑꯩꯁꯨ ꯃꯥꯅ ꯍꯜꯂꯛꯇ꯭ꯔꯗꯤ ꯊꯥꯗꯦ, ꯑꯗꯨꯒ ꯃꯥꯅ "ꯅꯪꯗꯤ ꯊꯥꯔꯛꯄ ꯌꯥꯗ꯭ꯔꯕꯣ?" ꯀꯥꯏꯅ ꯑꯃꯨꯛ ꯁꯥꯎꯔꯛꯑꯦ꯫ ꯊꯕꯛꯄꯨꯗꯤ ꯈꯔ ꯆꯤꯟꯕꯅꯦ ꯃꯥꯗꯣ꯫ ꯃꯦꯁꯦꯖ ꯊꯥꯅꯔꯤꯀꯥꯟꯗꯗꯤ ꯑꯗꯨꯝ ꯁꯠ ꯁꯠ ꯁꯤꯟ ꯇꯧꯋꯦ ꯊꯥꯕꯒ꯫ ꯑꯗꯣ ꯃꯥꯏ ꯋꯥꯈꯜꯁꯦ ꯀꯩꯅꯣ ꯑꯃ ꯍꯥꯏꯕꯤꯌꯣ, ꯃꯤꯡꯗꯤ ꯄꯜꯂꯛꯀꯅꯨꯀꯣ꯫ ꯑꯍꯥꯟꯕꯗ ꯃꯥꯅ ꯀꯣꯏꯇꯥꯟ ꯇꯥꯟꯅꯔꯝꯃꯦ, ꯀꯣꯏꯏꯟ ꯏꯟꯅꯔꯝꯃꯦ, ꯅꯝꯕꯔ ꯂꯧꯅꯔꯦ, ꯃꯦꯁꯦꯖ ꯊꯥꯅꯔꯦ꯫ ꯃꯥꯅ ꯅꯪ ꯄꯥꯝꯗ꯭ꯔꯦ꯫ ꯐꯥꯒꯤ ꯇꯧꯅꯤ, ꯐꯥꯒꯤ ꯇꯧꯅꯤ꯫ ꯑꯗꯨꯃꯥꯏꯅ ꯑꯣꯏꯔꯝꯕꯁꯨ ꯌꯥꯏ ꯍꯥꯏꯕ꯫ ꯇꯣꯝꯕꯤ꯫ ꯑꯗꯨꯗ ꯑꯗꯨ ꯀꯩꯗꯧꯔꯨꯅꯣ ꯍꯥꯏꯕ, ꯌꯥꯝ ꯂꯨꯞꯁꯜꯂꯨꯅꯨ ꯍꯥꯏꯕ꯫ ꯑꯗꯨꯗ ꯅꯪꯅ ꯂꯨꯞꯁꯟ ꯇꯥꯔꯒꯗꯤ, ꯅꯪꯅ ꯌꯥꯝ ꯅꯨꯡꯁꯤ ꯈꯪꯈꯤ ꯇꯥꯔꯒꯗꯤ ꯅꯪ ꯈꯨꯗꯣꯡꯊꯤꯕꯗ ꯑꯗꯨꯝ ꯇꯥꯔꯅꯤ꯫ ꯅꯥꯞꯄꯗ ꯊꯦꯠꯂꯝꯕ ꯅꯥꯆꯣꯝ ꯇꯨꯞ ꯂꯧ ꯇꯥꯈ꯭ꯔꯦ꯫ ꯑꯗꯒꯤ ꯅꯪ ꯑꯗꯨꯝ "ꯑꯣ ꯃꯥꯏ ꯒꯣꯗ" ꯅꯪ ꯀꯞ ꯇꯥꯕꯅꯤ꯫ ꯕ꯭ꯔꯣ, ꯗꯣꯒ ꯂꯚꯔꯁꯈꯩꯅ ꯍꯨꯏ ꯌꯣꯛꯈꯠꯂꯤ, ꯄꯣꯔꯛ ꯂꯚꯔꯁꯈꯩꯅ ꯑꯣꯛ ꯆꯥꯊꯣꯛꯏ, ꯀꯩꯒꯤꯅꯣ? ꯏꯃꯥ, ꯏꯃꯥ꯫ Okay, that was epic. Bro, ꯅꯨꯄꯤ ꯑꯝꯇ ꯁꯦꯝꯕꯤꯌꯣ꯫ ꯕ꯭ꯔꯣ ꯍꯣꯏꯅ ꯌꯨꯇ꯭ꯌꯨꯕꯔ ꯑꯣꯏꯔꯕꯅꯤꯅ ꯅꯨꯄꯤ ꯄꯩꯈꯩ ꯂꯩꯔꯝꯅꯤꯕ꯫ ꯁꯣꯏꯕ ꯌꯥꯕ ꯅꯠꯇꯦ, ꯂꯨꯄꯥ 10 ꯄꯤꯒꯦ꯫ ꯏꯃꯥ, ꯏꯃꯥ, ꯕ꯭ꯔꯣꯒꯤ ꯃꯇꯦꯡ ꯌꯥꯎꯗ꯭ꯔꯗꯤ ꯅꯨꯄꯤ ꯀꯣꯏꯕ ꯐꯪꯂꯔꯣꯏꯌꯦ꯫ ꯀꯩꯅꯣꯗ ꯑꯗꯨꯝ ꯐꯪꯉꯕꯅꯦ꯫ ꯌꯨꯇ꯭ꯌꯨꯕꯇ ꯑꯗꯨꯝ ꯐꯪꯉꯕꯅꯤ꯫ ꯕ꯭ꯔꯣ, ꯅꯨꯄꯤꯁꯦ ꯆꯍꯤ 5 ꯁꯨꯔꯛꯑꯦ ꯈꯪꯅꯕ, ꯑꯗꯨꯒ ꯉꯔꯥꯡꯁꯦ ꯇꯨꯝ ꯍꯧꯒꯠꯄꯗ ꯃꯦꯁꯦꯖ ꯂꯩꯔꯝꯃꯦ, "ꯂꯥꯞꯊꯣꯛꯅꯔꯁꯦꯅ"꯫ ꯁꯤꯕꯨ ꯀꯃꯥꯏꯅ ꯇꯧꯕ ꯊꯃꯣꯏꯅꯣ? ꯃꯤꯍꯧꯕ ꯀꯌꯥꯒꯤ ꯊꯃꯣꯏꯅꯤ, ꯑꯣꯏꯖꯕ ꯊꯤꯗꯨꯅ ꯅꯨꯡꯁꯤꯕ ꯀꯜꯂꯛꯄ ꯀꯌꯥꯒꯤ ꯃꯤꯠꯌꯦꯡꯅꯤ, ꯐꯖꯕꯗ ꯃꯤꯠ ꯇꯥꯟꯅꯕ ꯇꯥꯏꯕꯪꯅꯤ꯫ ꯑꯃꯨꯛꯇꯪ ꯂꯥꯞꯊꯣꯛꯅꯔꯒ ꯌꯦꯡꯉꯣ, ꯃꯥꯒꯤ ꯊꯃꯣꯏꯗꯣ ꯀꯔꯤ ꯈꯜꯂꯤꯕꯅꯣ ꯍꯥꯏꯕꯗꯣ꯫ ꯐꯥꯒꯤ ꯇꯧꯅꯦ, ꯑꯃꯨꯛ ꯂꯥꯞꯊꯣꯛꯅꯔ ꯂꯩꯔꯝꯃꯦ꯫ ꯉꯥꯏꯍꯥꯛꯇꯪ ꯉꯔꯥꯡ ꯁꯥꯎꯅꯈꯤꯕ ꯀꯩꯅꯣꯝ ꯁꯣꯏ ꯂꯩꯔꯝꯗꯧ ꯃꯥꯜꯂꯦ꯫ ꯑꯗꯨꯒ ꯃꯥꯅ ꯄꯥꯝꯃꯤꯕꯗꯣ ꯀꯔꯤꯅꯣ ꯈꯪꯗꯣꯛꯑꯣ꯫ ꯃꯇꯝ ꯃꯥꯡꯍꯟꯗꯅ ꯚꯤꯗꯤꯑꯣ ꯍꯧꯅꯕ ꯇꯧꯁꯦ꯫ ꯑꯔꯩ ꯑꯔꯩꯕ ꯍꯥꯞꯆꯤꯟꯕꯤꯔꯣ, ꯍꯦꯗꯐꯣꯟ ꯍꯥꯞꯆꯤꯟꯕꯤꯔꯣ, ꯐꯩꯖꯨꯞ ꯁꯨꯞꯆꯤꯟꯕꯤꯔꯣ꯫ ꯃꯤꯝꯁ꯫ ꯑꯦꯖ 17, ꯆꯍꯤ 7 ꯁꯨꯔꯀꯥꯟꯗꯀꯣ, "I want to become an astronaut." ꯆꯍꯤ 12ꯗ, "I want to become a doctor." 16ꯇ, "I want to become an engineer." ꯆꯍꯤ 20ꯗ, "Please like, share and subscribe, guys." YouTuber. "Hello guys, welcome back to my channel." ꯁꯌꯥ, ꯑꯩꯅ ꯅꯪꯕꯨ ꯊꯃꯣꯏ ꯁꯦꯡꯅ ꯅꯨꯡꯁꯤ꯫ I love you. ꯁꯤ ꯄꯩꯁꯥꯒꯤꯗꯤ ꯑꯗꯨꯝ ꯇꯧꯔꯗꯝꯅꯤ꯫ ꯄꯩꯁꯥꯁꯦ ꯑꯗꯨꯝ ꯃꯥꯡꯍꯟꯕꯤꯅꯤ꯫ ꯃꯥꯒꯤ ꯅꯨꯡꯁꯤꯔꯕꯤ ꯁꯌꯥꯁꯤꯅ ꯃꯔꯝ ꯑꯣꯏꯔꯒ ꯃꯤꯒꯤ 50 ꯆꯠꯄꯤꯁꯦ ꯌꯦꯡꯉꯨ꯫ ꯅꯨꯡꯁꯤꯗ꯭ꯔꯦ ꯌꯦꯡꯉꯨ꯫ ꯄꯩꯁꯥ ꯑꯣꯏꯕ ꯐꯕꯅꯤꯁꯦ꯫ ꯄꯩꯁꯥꯁꯦ ꯆꯠꯅꯔꯝꯗ꯭ꯔꯦꯅ ꯈꯜꯂꯣꯕ, ꯑꯩꯈꯣꯏꯒꯤ ꯀ꯭ꯋꯥ ꯑꯃ ꯂꯩꯒꯦ ꯍꯥꯏꯕꯗ ꯑꯩꯈꯣꯏꯒꯤ ꯊꯥꯏꯅꯒꯤ ꯉꯥꯒ ꯑꯣꯟꯅꯕꯤ, ꯂꯧꯒ ꯑꯣꯟꯅꯕꯤ, ꯁꯟꯒ ꯑꯣꯟꯅꯕꯤꯗꯣ, ꯄꯣꯠ ꯆꯩ ꯑꯃꯅ ꯑꯃ ꯑꯦꯛꯁꯆꯦꯟꯖ ꯇꯧꯅꯕꯗꯣ, ꯑꯗꯨꯃꯥꯏꯅ ꯇꯧꯔꯝ ꯇꯥꯔꯒꯗꯤ ꯁꯌꯥꯁꯦ ꯀꯩꯅꯣ ꯊꯥ ꯇꯥꯔꯦ, ꯁꯟꯒꯤ ꯃꯅꯪꯒꯟꯗ ꯊꯥꯕ ꯇꯥꯔꯦ꯫ ꯀ꯭ꯋꯥ ꯑꯝꯇ ꯂꯧꯒꯦ, ꯁꯟ ꯑꯃ ꯊꯥꯡꯖꯤꯜꯂꯒ ꯀ꯭ꯋꯥ ꯑꯣꯟꯅꯗꯣꯏꯅꯦꯕ ꯁꯟꯗꯣ꯫ ꯁꯌꯥꯗꯨꯁꯨ ꯌꯥꯎꯔꯗꯕ ꯅꯪꯒꯟꯗ꯫ Class 10 farewell now. Class 10ꯒꯤ ꯐꯦꯌꯔꯋꯦꯜ ꯇꯧꯕꯒꯤ꯫ Farewell when I was in class 10. বিদায়ের কথাটি শুনে বেজে ওঠে হৃদয় কষ্টের বীণ। যেতে চায় না মন, এসেছে বিদায়ের ক্ষণ। কিন্তু কি করব, তবুও ছেড়ে যেতে হবে এই প্রাঙ্গণ। আমার ছোট্ট সোনামণি বোনেরা, একদিন তোমার ꯀꯛꯄ ꯌꯥꯗ꯭ꯔꯕ ꯋꯥꯐꯝꯅꯤ ꯍꯧꯖꯤꯛꯇꯤ꯫ ꯒꯤ ꯃꯇꯝꯗ, 90sꯀꯤ ꯃꯇꯝꯗ ꯄꯣꯛꯄ ꯏꯌꯥꯝꯕ, ꯑꯗꯒꯤ ꯏꯃꯥꯟꯅꯕꯁꯤꯡ, ꯑꯗꯒꯤ ꯏꯃꯥꯟꯅꯕꯤꯁꯤꯡ ꯑꯗꯨꯝ ꯈꯪꯉꯝꯃꯅꯤ, ꯒ꯭ꯌꯥꯟ ꯇꯥꯔꯝꯃꯅꯤ꯫ ꯑꯩꯅ ꯁꯛ ꯊꯤꯔꯤꯁꯦ ꯅꯪꯒꯤꯗꯃꯛꯇꯅꯤ꯫ ꯐꯖꯔꯗꯤ ꯃꯤꯅ ꯃꯨꯟꯈ꯭ꯔꯗꯤ ꯅꯪ ꯅꯨꯡꯉꯥꯏꯔꯣꯏ ꯍꯥꯏꯕꯒꯤ ꯊꯤꯔꯤꯅꯤ, ꯈꯪꯕ꯭ꯔꯥ? ꯁꯥꯕꯥꯁ! ꯃꯥꯅꯦ, ꯑꯩꯅ ꯃꯁꯛ ꯊꯤꯔꯤꯁꯦ ꯅꯪꯒꯤ ꯈꯟꯕꯤꯔꯤꯅꯦ꯫ ꯑꯩꯅ ꯃꯁꯛ ꯐꯖꯔꯝꯃꯒꯗꯤ ꯃꯤꯅ ꯃꯨꯜꯂꯣꯏꯗ꯭ꯔꯥ? ꯁꯥꯅꯧ ꯏꯕꯦꯝꯃ꯫ ꯍꯧꯖꯤꯛꯁꯦ ꯑꯩꯈꯣꯏ ꯑꯅꯤꯅ ꯆꯦꯟꯕꯗ ꯑꯉꯥꯡ ꯑꯣꯏꯃꯜꯂꯦ ꯍꯥꯏꯒꯗ꯭ꯔꯣ? ꯑꯉꯥꯡ ꯑꯣꯏꯔꯤꯗꯤ ꯍꯥꯏꯔꯣꯏ꯫ ꯉꯥꯡꯁꯪ ꯉꯥꯡꯉꯤꯗꯤ ꯍꯥꯏꯔꯛꯀꯅꯤ꯫ ꯑꯦ! ꯀꯩ ꯇꯧꯔꯤꯕ? ꯍꯧꯖꯤꯛꯁꯦ ꯑꯩꯈꯣꯏ ꯑꯅꯤꯅ ꯆꯦꯟꯕꯗ ꯑꯉꯥꯡ ꯑꯣꯏꯃꯜꯂꯦ ꯍꯥꯏꯒꯗ꯭ꯔꯣ? ꯑꯉꯥꯡ ꯑꯣꯏꯔꯤꯗꯤ ꯍꯥꯏꯔꯣꯏ꯫ ꯉꯥꯡꯁꯪ ꯉꯥꯡꯉꯤꯗꯤ ꯍꯥꯏꯔꯛꯀꯅꯤ꯫ ꯉꯥꯡꯁꯪ ꯉꯥꯡꯉꯤ ꯍꯥꯏꯁꯤꯗꯤ꯫ ꯀꯩꯅꯣ ꯉꯥꯡꯁꯪ ꯉꯥꯡꯕ ꯍꯥꯏ? ꯕꯤꯀ꯭ꯔꯝ, ꯗ꯭ꯔꯦꯁ ꯍꯣꯡꯇꯣꯛꯑꯁꯤꯗꯣ꯫ ꯁꯦꯠꯂꯤꯕ ꯗ꯭ꯔꯦꯁ ꯑꯗꯨꯝ ꯌꯥꯔꯦ, ꯀꯩꯗꯧꯔꯒꯦ? ꯀꯔꯤꯅꯣꯗ ꯏꯕꯨꯡꯉꯣ? ꯏꯕꯨꯡꯉꯣ ꯁꯥꯗꯧꯔꯤꯁꯤ ꯃꯤꯅꯥꯏꯅꯤꯅꯦ꯫ ꯃꯤꯅꯥꯏ, ꯃꯤꯅꯥꯏ, ꯃꯤꯅꯥꯏ ꯑꯣꯏ ꯂꯩꯔꯝꯃꯦ꯫ ꯍꯦꯔꯣ ꯑꯣꯏꯔꯝꯗ꯭ꯔꯦ, ꯃꯤꯅꯥꯏ ꯑꯣꯏ ꯂꯩꯔꯝꯃꯦ꯫ ꯆꯥꯎꯕꯁꯤ ꯃꯔꯝ ꯌꯥꯝ ꯃꯣꯛꯑꯝꯃꯦꯗ꯫ ꯃꯣꯏ, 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 ꯑꯩ ꯌꯨ ꯊꯛꯄ ꯇꯣꯛꯈ꯭ꯔꯦ꯫ ꯑꯗꯣ ꯇꯥ ꯆꯥꯎꯕꯁꯦ ꯑꯗꯨꯃꯥꯏꯅ ꯃꯔꯝ ꯃꯣꯛꯑꯝꯃꯗꯤ ꯇꯥ ꯆꯥꯎꯕꯅ ꯉꯥꯎꯖꯕ ꯑꯩꯈꯣꯏ ꯏꯃꯥꯟꯅꯕꯤꯗꯣ꯫ ꯑꯗꯨꯗꯣ꯫ ꯑꯃꯗꯣ ꯅꯠꯇ꯭ꯔꯕꯁꯨ ꯅꯪ ꯌꯥꯏ ꯀꯩꯅꯣ꯫ ꯃꯁꯥꯁꯤꯒ ꯆꯠꯂꯦ꯫ ꯑꯁꯨꯃꯥꯏꯅ ꯇꯧꯕ ꯌꯥꯝ ꯂꯩ꯫ ꯑꯩꯈꯣꯏ ꯂꯩꯀꯥꯏꯒꯤ ꯀꯀꯥ ꯍꯥꯏꯗ꯭ꯔꯣ? ꯂꯩꯔꯝꯒꯅꯤꯗ ꯍꯧꯖꯤꯛꯁꯨ ꯅꯨꯄꯤ ꯊꯤ ꯈꯪꯗꯕ ꯑꯁꯨꯃꯥꯏꯅ ꯇꯧꯕ꯫ ꯂꯩꯕꯅꯤ ꯌꯥꯝ꯫ Really, nigga? ꯆꯥꯛꯁꯪꯗꯒꯤ ꯅꯪ ꯀꯧꯊꯣꯛꯄ ꯉꯝꯗꯗꯅ ꯋꯥꯅ ꯉꯥꯏꯔꯤꯖꯥꯠꯅꯤ꯫ ꯑꯗꯨꯗꯤ ꯌꯥꯝ ꯋꯥꯅ ꯉꯥꯏꯔꯝꯃꯤꯖꯥꯠꯅꯤꯅꯦ꯫ ꯍꯩ ꯃꯍꯤ ꯑꯝꯇ ꯁꯦꯝꯖꯔꯛꯀꯦ꯫ ꯁꯦꯝꯃꯨꯔꯅꯨ꯫ ꯋꯥꯅꯕꯅꯦꯕ꯫ ꯅꯪ ꯋꯥꯍꯟꯕ ꯌꯥꯄꯣꯟꯇꯦ꯫ ꯅꯪ ꯋꯥꯍꯟꯕ ꯌꯥꯄꯣꯟꯇꯦꯕ꯫ ꯁꯤꯗꯒꯤꯗꯤ ꯆꯥꯛꯁꯪꯗ ꯀꯨꯏꯅ ꯂꯩꯕꯤꯗꯣ ꯇꯧꯒꯅꯨꯀꯣ꯫ ꯑꯁꯤꯕꯨ ꯋꯥꯅꯦꯅ꯫ ꯑꯣꯖꯥꯅ ꯑꯩꯕꯨꯅꯦ, ꯆꯥꯛꯁꯪꯗ ꯀꯨꯏꯅ ꯂꯩꯍꯟꯅꯤꯡꯗ꯭ꯔꯗꯤꯅꯦ, ꯃꯇꯨꯡꯗꯗꯤ ꯊꯥꯡꯖꯤꯡꯗꯣ ꯂꯩꯔꯛꯑꯅꯨꯀꯣ꯫ ꯊꯥꯡꯖꯤꯡ ꯇꯨꯞꯅꯔꯤꯉꯩꯗ ꯍꯦꯛꯇ ꯊꯦꯡꯉꯦꯕ꯫ ꯍꯣꯏꯅꯦ, ꯆꯨꯝꯃꯤꯅꯦ꯫ ꯊꯥꯡꯖꯤꯡ ꯇꯨꯞꯄꯗ ꯊꯦꯡꯉꯕ? ꯑꯣ ꯏꯃꯥ! ꯏꯃꯥꯁꯦ! ꯊꯥꯡꯖꯤꯡ ꯑꯔꯦꯝꯕꯁꯤꯡꯗꯣ ꯑꯃꯨꯛꯇ ꯂꯪꯊꯣꯛꯈꯣ꯫ ꯇꯥꯔꯕꯣ? ꯏꯃꯥ! ꯊꯥꯡꯖꯤꯡ ꯑꯔꯦꯝꯕꯁꯤꯡꯗꯣ ꯑꯝꯇ ꯂꯪꯊꯣꯛꯈꯣꯕ꯫ ꯑꯩ, ꯅꯣꯡꯉꯥꯜꯂꯛꯄꯁꯤꯗ ꯀꯗꯥꯏꯗꯩ ꯊꯥꯡꯖꯤꯡꯅꯣꯅꯦ? ꯑꯩ, ꯍꯧꯒꯠꯂꯣꯅꯦ ꯍꯦ, ꯌꯥꯍꯧ ꯊꯦꯡ꯫ ꯅꯨꯄꯤ ꯊꯤꯌꯣꯗꯤ ꯌꯥꯗꯦ꯫ ꯊꯥꯏꯅꯒꯤ ꯀꯩꯅꯣ ꯐꯤꯂꯝꯗꯣ ꯅꯠꯇ꯭ꯔꯣ ꯁꯦ? ꯑꯣꯜꯂꯦ ꯅꯠꯇꯦ, ꯃꯟꯗꯥꯔꯥꯅꯤ ꯁꯣꯡ꯫ ꯀꯌꯥꯝ ꯀꯨꯏꯅ ꯉꯥꯏꯌꯣ ꯍꯥꯏꯅꯣ? ꯗꯥ ꯒꯣꯔꯣꯕꯥ, ꯌꯥꯝ ꯄꯛꯇꯦ ꯅꯁꯛꯇꯨꯒ꯫ ꯁꯛꯇꯤ ꯑꯗꯨꯝ ꯌꯥꯕꯅꯤꯗ꯫ ꯑꯦ! ꯅꯨꯄꯥ ꯃꯩꯗꯥ ꯇꯥ꯫ ꯅꯨꯄꯥ ꯃꯩꯗꯥ ꯇꯥꯔꯦ꯫ ꯀꯣꯏꯂꯥꯡ ꯈꯔ ꯍꯧꯍꯜꯂꯒꯀꯣ ꯁ꯭ꯋꯥꯏꯗ꯫ ꯁꯛꯇꯤ ꯑꯗꯨꯝ ꯅꯨꯄꯥ ꯃꯩꯗꯥ ꯇꯥꯕꯅꯤꯗ꯫ My 5-year-old Facebook memory. Okay. ꯁꯛꯁꯤ ꯄꯥꯜꯂꯦ ꯁꯤꯗꯤ꯫ Me now on Facebook. ꯍꯧꯖꯤꯛ ꯍꯧꯖꯤꯛꯀꯤ꯫ ꯈꯪꯗꯦ, ꯆꯍꯤ 5ꯃꯨꯛꯀꯤ ꯃꯃꯥꯡꯗ ꯌꯦꯡꯈꯤꯕꯗꯨꯒ ꯍꯧꯖꯤꯛꯀ ꯑꯣꯟꯅꯕꯗ ꯌꯥꯝ, ꯑꯁ꯫ ꯄꯨꯔꯥ ꯍꯦꯔꯣꯅꯤ ꯍꯧꯖꯤꯛ ꯁꯥꯟꯅꯔꯤꯁꯦ, ꯅꯠꯇ꯭ꯔꯥ? ꯆꯔꯝꯃꯦ꯫ ꯅꯪ ꯑꯩꯒꯤ ꯋꯥꯈꯜꯗ ꯀꯔꯤꯝꯇ ꯋꯥꯗ ꯃꯥꯜꯂꯦ꯫ ꯈꯜꯂꯨꯔ ꯀꯩꯗꯧꯔꯨꯅꯤ? ꯑꯣꯟꯂꯥꯏꯟ ꯀꯥꯔꯟ ꯌꯥꯝ ꯇꯥꯏꯗ꯫ ꯌꯥꯝ ꯐꯖꯔꯝꯃꯦ꯫ ꯅꯪ ꯑꯩꯒꯤ ꯋꯥꯈꯜꯗ ꯀꯔꯤꯝꯇ ꯋꯥꯗ ꯃꯥꯜꯂꯦ꯫ ꯈꯜꯂꯨꯔ ꯀꯩꯗꯧꯔꯨꯅꯤ? ꯃꯥꯅꯦ, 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 ꯈꯜꯂꯨꯔ ꯀꯩꯗꯧꯔꯨꯅꯤ? ꯅꯨꯄꯤꯅ ꯁꯥꯎꯅꯤꯡꯒꯗꯕ ꯋꯥꯍꯩꯅꯦ ꯍꯧꯖꯤꯛꯀꯤꯗꯣ꯫ ꯆꯥꯟꯗꯦꯜ ꯅꯤꯕꯤꯁ꯫ ꯑꯧ, ꯆꯥꯟꯗꯦꯜ, ꯆꯥꯟꯗꯦꯜ, ꯆꯥꯟꯗꯦꯜ꯫ ꯆꯥꯟꯗꯦꯜ ꯅꯤꯕꯤꯁ when they don't want to write their exams. Okay. Exam ꯊꯥꯅꯤꯡꯗꯕ ꯀꯥꯡꯕꯨꯀꯣ꯫ ꯑꯩ ꯑꯦꯛꯖꯥꯝ ꯊꯥꯅꯤꯡꯗꯦ, ꯆꯦꯟꯈ꯭ꯔꯁꯤ꯫ ꯇꯨꯃꯥꯔꯣꯁꯨ ꯑꯗꯨꯝ ꯌꯥꯏꯅ, ꯅꯪꯅ ꯑꯣꯜ ꯔꯥꯏꯠ ꯍꯥꯏꯔꯗꯤ, ꯅꯪꯅ ꯒ꯭ꯔꯤꯟ ꯁꯤꯒꯅꯦꯜ ꯄꯤꯔꯗꯤ ꯑꯩꯗꯤ ꯑꯦꯕ꯭ꯔꯤ ꯇꯥꯏꯝ ꯔꯦꯗꯤꯅꯦ꯫ ꯁꯥꯕꯥꯁ! ꯑꯣ, ꯏꯃꯥ꯫ ꯁꯤꯒꯅꯦꯜ ꯄꯤꯔꯗꯤ ꯑꯣꯜ ꯔꯥꯏꯠ, ꯑꯣꯜ ꯔꯥꯏꯠ꯫ ꯑꯗꯨꯅ ꯏꯆꯟꯆꯥ, ꯅꯣꯏ ꯌꯥꯝ ꯆꯦꯛꯁꯤꯜꯂꯨ꯫ ꯅꯌꯨꯝ ꯄꯥꯟꯒꯦꯁꯨ ꯈꯤꯇꯪ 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 ꯂꯩꯁꯥꯕꯤ ꯐꯥꯔꯀꯥꯟꯗ ꯄꯥꯜꯂꯨ꯫ ꯍꯧꯖꯤꯛ ꯍꯧꯖꯤꯛ ꯍꯦꯛꯇ ꯅꯪꯍꯧꯔꯣꯏꯗꯧꯕ ꯃꯇꯥꯒꯨꯝ ꯍꯦꯛꯇ ꯄꯥꯟꯁꯤꯜꯂꯗꯤ, ꯏꯃꯥ ꯏꯃꯥ, ꯃꯗꯨ ꯐꯠꯇꯦ꯫ ꯑꯩ ꯏꯁꯥꯃꯛꯁꯨ ꯁ꯭ꯄꯤꯆꯂꯦꯁ꯫ ꯏꯃꯥ ꯄꯥꯕꯨꯡꯗ ꯂꯨꯍꯣꯡꯕꯒꯤ ꯄꯥꯎꯁꯨ ꯂꯣꯏꯅ ꯍꯥꯏ ꯂꯣꯏꯔꯦ꯫ ꯅꯪ ꯍꯥꯏꯗꯣ ꯀꯔꯤꯅꯣ? ꯀꯩꯅꯣ ꯇꯧꯔꯤꯁꯤꯕꯣ? ꯑꯩ ꯉꯝꯃꯣꯏꯀꯣ꯫ ꯗꯗꯥ, ꯉꯥꯏꯈꯣ꯫ ꯍꯦꯜꯂꯣ꯫ ꯗꯗꯥ꯫ ꯍꯦꯜꯂꯣ, ꯗꯗꯥ꯫ ꯐꯣꯟꯁꯨ ꯊꯝꯈ꯭ꯔ ꯃꯥꯜꯂꯦ꯫ ꯇꯥꯏꯑꯣꯟꯅꯔꯦ, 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 ꯇꯥꯏꯑꯣꯟꯅꯔꯦ꯫ ꯀꯔꯤꯅꯣ ꯇꯥꯏꯕꯪꯄꯥꯜ? ꯃꯁꯤꯕꯨ ꯑꯩꯅ ꯂꯥꯜꯂꯗ꯭ꯔꯥ? ꯉꯁꯤꯒꯤꯗꯤ ꯁ꯭ꯋꯥꯏ ꯂꯣꯏꯁꯤꯜꯂꯁꯦ꯫ ꯃꯪ ꯐꯔꯁꯦ꯫ ꯃꯊꯪ ꯚꯤꯗꯤꯑꯣꯗ ꯑꯃꯨꯛ ꯊꯦꯡꯅꯔꯁꯦ꯫ Bye bye. I love you. ꯊꯃꯣꯏ ꯑꯩꯒꯤ ꯅꯨꯡꯁꯤ꯫